ꯍꯧꯔꯣ ꯃꯊꯪꯗ KSH ꯁꯥꯟꯇꯤꯕꯂꯥꯗꯒꯤ ꯁꯩꯔꯦꯡ ꯃꯊꯪ ꯑꯃꯨꯛ ꯑꯩꯈꯣꯏ ꯂꯧꯃꯤꯟꯅꯔꯁꯤ KSH ꯁꯥꯟꯇꯤꯕꯂꯥ ꯁꯩꯔꯦꯡ ꯈꯨꯗꯣꯡ ꯇꯝꯕꯤꯒꯅꯤ ꯏꯅ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ ꯑꯩꯒꯤ ꯑꯔꯣꯏꯕ ꯁꯩꯔꯦꯡ ꯀꯪꯂꯩ ꯂꯣꯏꯅ ꯁꯤꯂꯣꯟꯒꯤ ꯂꯩꯀꯣꯜꯗ ꯀꯪꯂꯩ ꯂꯩꯅ ꯁꯤꯂꯣꯟꯒꯤ ꯂꯩꯀꯣꯜꯗ ꯈꯝꯕ꯭ꯔꯥꯛꯅꯅ ꯁꯥꯠꯂꯝꯃꯤ ꯀꯦꯁꯣ ꯖꯣꯙꯆꯟꯗ꯭ꯔ ꯂꯩꯔꯥꯡ ꯂꯩꯅꯝ ꯌꯦꯜꯂꯝꯃꯤ ꯃꯥꯂꯦꯝ ꯁꯤꯟꯕ ꯊꯨꯡꯅ ꯀꯪꯂꯩꯄꯥꯛ ꯏꯃꯥꯅ ꯌꯥꯏꯐꯔꯤ ꯈꯣꯟꯖꯦꯜ ꯍꯧꯅ ꯂꯥꯎꯔꯝꯃꯤ ꯈꯣꯟꯖꯦꯜ ꯍꯧꯅ ꯂꯥꯎꯔꯝꯃꯤ ꯇꯅꯧꯔꯕ ꯈꯨꯠꯁꯥꯅ ꯃꯅꯤꯡ ꯇꯝꯅ ꯏꯔꯝꯃꯤ ꯏꯪ ꯇꯞꯄ ꯀꯪꯂꯩꯄꯥꯛ ꯑꯃꯒꯤꯗꯃꯛ ꯃꯤꯍꯥꯠ ꯃꯤꯄꯨꯟ ꯌꯥꯎꯗ꯭ꯔꯕ ꯅꯨꯡꯁꯤ ꯆꯥꯟꯅꯅ ꯍꯤꯡꯃꯤꯟꯅꯕ ꯁꯩꯊꯥꯕꯇꯅ ꯋꯥꯠꯂꯅꯤ ꯁꯩꯊꯥꯕꯇꯅ ꯋꯥꯠꯂꯅꯤ ꯀꯪꯂꯩ ꯂꯣꯏꯅ ꯁꯤꯂꯣꯟ ꯂꯨꯞꯀꯤ ꯂꯩꯀꯣꯜꯗ ꯀꯦꯁꯣ ꯖꯣꯙꯆꯟꯗ꯭ꯔ ꯂꯩꯀꯥ ꯐꯅ ꯁꯥꯠꯂꯝꯃꯤ ꯀꯣꯔꯣꯅꯥꯒꯤ ꯑꯀꯟꯕ ꯅꯣꯡꯂꯩ ꯅꯨꯡꯁꯤꯠꯀꯤ ꯁꯥꯐꯨꯅ ꯀꯟꯅ ꯍꯣꯝꯗꯨꯅ ꯑꯈꯥꯛ ꯑꯔꯥꯎꯕ ꯂꯣꯏꯅꯅ ꯂꯩꯃꯥꯏ ꯐꯠꯇ ꯁꯣꯏꯖꯩꯅ ꯂꯩꯔꯥꯡ ꯂꯩꯅꯝ ꯇꯥꯔꯤꯗꯨ ꯁꯣꯏꯔꯒ ꯉꯥꯛꯇꯪ ꯍꯥꯏ